ꯑꯣ, ꯅꯔꯥꯜ ꯂꯩꯇꯕ ꯅꯣꯏꯗꯤ ꯐꯖꯔꯦꯍꯦ꯫ ꯅꯔꯥꯜ ꯂꯩꯇ꯭ꯔ ꯅꯣꯏꯅ ꯀꯩꯅꯣ, ꯑꯩꯈꯣꯏ ꯔꯝꯗ ꯀꯨꯀꯤꯂꯦꯟꯗ ꯂꯥꯛꯑ ꯂꯥꯛꯑ ꯁꯤꯗꯣ, ꯑꯦꯇꯦꯛ ꯇꯧꯔ ꯂꯥꯛꯑꯒ ꯁꯤꯔꯤꯗꯣ ꯅꯔꯥꯜ ꯂꯩꯇꯦꯍꯦ ꯅꯣꯏꯗꯤ꯫ ꯅꯣꯏꯅ ꯁꯤꯔꯤꯕ ꯃꯐꯝꯗꯣ ꯀꯨꯀꯤꯂꯦꯟꯗꯅꯤ ꯈꯪꯕ꯭ꯔꯥ? ꯅꯣꯏꯅ ꯂꯥꯛꯑ ꯂꯥꯛꯑ ꯁꯤꯔꯤꯕꯗꯣ ꯈꯪꯕ꯭ꯔꯥ? ꯁꯤꯡ ꯍꯨꯔꯥꯟꯕꯒ ꯂꯥꯛꯇꯅ ꯅꯣꯏꯅ ꯁꯤꯡ ꯍꯨꯔꯥꯟꯕ ꯂꯥꯛꯑꯒ, ꯑꯣ꯫ ꯅꯊꯤꯕꯣꯡ ꯒꯨꯂꯤ ꯆꯥꯔꯒ, ꯅꯝꯕꯔ 4 ꯆꯥꯔꯒ ꯋꯥ ꯉꯥꯡꯕꯅꯤ, ꯖꯥꯊꯤ ꯊꯥꯡ ꯀꯁꯨꯕꯤ, ꯍꯥꯎꯊꯨ ꯀꯁꯨꯕꯤ, ꯃꯤꯅꯥꯏ ꯅꯨꯕꯤ, ꯍꯥꯎꯊꯨ ꯍꯥꯎꯊꯨ ꯖꯦꯡ ꯖꯦꯡ꯫ ꯅꯪ ꯀꯔꯤ ꯈꯪꯗꯅ ꯑꯩꯈꯣꯏꯒꯤ ꯂꯝꯃꯦ, ꯃꯤꯅꯥꯏ, ꯃꯤꯅꯥꯏ꯫ ꯑꯗꯨꯒꯅꯦ, ꯃꯤꯁꯇꯔ ꯕꯤꯔꯦꯟ ꯁꯤꯡ, ꯕꯤꯔꯦꯟ ꯁꯛꯊꯨ, ꯅꯪꯁꯨ ꯇꯥꯔꯧꯀꯣ꯫ ꯑꯩꯈꯣꯏꯁꯦ, ꯈꯪꯕ꯭ꯔꯥ? ꯕꯤꯔꯦꯟ ꯁꯛꯊꯨ, ꯅꯪꯁꯨ ꯇꯥꯔꯝꯃꯨꯀꯣ꯫ ꯅꯪꯅ ꯍꯥꯏꯗꯣ, ꯑꯩꯈꯣꯏꯁꯦ ꯗꯤꯐꯣꯔꯦꯁꯇꯦꯁꯟ, ꯎ ꯋꯥ ꯌꯥꯟꯊꯠꯂꯤ, ꯀꯛꯊꯠꯂꯤ꯫ ꯑꯗꯨꯅ ꯅꯣꯏ ꯅꯃꯥꯏ ꯃꯊꯨ ꯇꯧꯕꯅꯤ, ꯅꯣꯏ ꯎ ꯋꯥ ꯍꯨꯔꯥꯟꯕ ꯂꯥꯛꯏꯔꯕ? ꯍꯥ? ꯍꯥꯎꯇꯛꯇ ꯅꯣꯏꯅ, ꯍꯥꯎꯇꯛꯇ ꯂꯥꯛꯑꯒ ꯅꯣꯏꯅ ꯎ ꯋꯥ ꯍꯨꯔꯥꯟꯕ ꯂꯥꯛꯏꯗꯣ, ꯑꯗꯨꯗ ꯅꯣꯏꯗꯤ ꯎ ꯋꯥ ꯑꯝꯇ ꯌꯥꯟꯊꯠꯇ꯭ꯔꯦꯍꯦ, ꯅꯣꯏꯗꯤ꯫ ꯅꯣꯏ ꯅꯁꯥꯒꯤ, ꯅꯣꯏꯒꯤ ꯏꯝꯐꯥꯜ ꯃꯅꯨꯡꯗ ꯎ ꯋꯥ ꯊꯥꯒꯦ ꯈꯟꯗꯗꯅ ꯃꯤꯒꯤ ꯑꯂꯩꯕꯗꯣ ꯍꯨꯔꯥꯟꯒꯦꯅ ꯂꯥꯛꯑꯒ ꯅꯪꯅ, ꯅꯣꯏꯅ ꯑꯩꯈꯣꯏꯁꯦ ꯎ ꯋꯥ ꯌꯥꯟꯊꯠꯂꯤꯅꯤꯅ ꯃꯔꯥꯟ ꯁꯤꯅꯦ ꯇꯧꯔꯤꯁꯦ, ꯍꯥ? ꯁꯛꯇꯥ, ꯁꯛꯊꯨ, ꯁꯛꯊꯨ ꯃꯌꯥꯝ꯫ ꯅꯣꯏ ꯁꯛꯊꯨ, ꯅꯣꯏꯒꯨꯝꯕꯁꯦ ꯁꯛꯊꯨ ꯍꯥꯏꯗꯣꯏꯁꯦ ꯀꯅꯥꯗ ꯍꯥꯏꯗꯣꯏꯅꯣ? ꯍꯨꯏꯊꯨ ꯃꯌꯥꯝ, ꯀꯁꯨꯕꯤꯅ ꯄꯣꯛꯂꯛꯄ ꯁꯛꯊꯨ ꯃꯌꯥꯝꯅꯦ ꯅꯣꯏꯁꯤ, ꯈꯪꯕ꯭ꯔꯥ? ꯅꯣꯏꯅ ꯇꯧꯔ ꯇꯧꯔꯒ, ꯊꯕꯛꯈꯩ ꯅꯣꯏꯅ ꯐꯠꯇꯕꯈꯩ ꯅꯣꯏꯅ ꯇꯧꯔꯒ ꯃꯤ ꯃꯔꯥꯟ ꯁꯤꯔ ꯇꯧꯔ꯫ ꯑꯗꯨꯗꯨꯒꯅꯦ, ꯃꯍꯦꯁ꯭ꯋꯔ ꯀꯧꯏꯔꯥ ꯀꯔꯤ ꯀꯧꯏꯔꯥ ꯑꯗꯨꯒꯤꯗꯣ ꯑꯗꯨꯁꯨ ꯇꯥꯔꯝꯃꯨ ꯁꯦ꯫ ꯍꯥꯟꯅꯗꯤꯅꯦ ꯅꯁꯛꯁꯤ ꯌꯦꯡꯉꯒ ꯄꯦꯟꯖꯕꯗꯤ, ꯍꯧꯖꯤꯛꯇꯤ ꯑꯣꯛꯊꯨ ꯑꯣꯏꯅ ꯌꯦꯡꯕ ꯅꯨꯡꯉꯥꯏꯅꯤꯍꯦ, ꯑꯣꯛꯊꯨ ꯑꯣꯏꯕ ꯌꯦꯡꯅꯤꯡꯉꯦꯍꯦ ꯍꯧꯖꯤꯛꯇꯤ꯫ ꯀ꯭ꯋꯥꯛꯅꯅꯦ ꯃꯊꯛꯇ ꯂꯥꯎꯔ ꯂꯥꯎꯔ ꯀꯨꯏꯄꯥꯏ ꯄꯥꯏꯁꯦ ꯇꯥꯕꯗꯤ ꯇꯥꯕꯤꯕꯅꯤ, ꯃꯋꯥꯗꯤ ꯂꯧꯗꯕꯅꯤ꯫ ꯑꯗꯨ ꯅꯪ ꯍꯥ? ꯁꯤꯡ ꯍꯨꯔꯥꯟꯕ ꯂꯥꯛꯏꯌꯦ꯫ ꯅꯣꯏ ꯀꯨꯀꯤꯂꯦꯟ ꯂꯩꯕ꯭ꯔꯥꯕ? ꯑꯩꯈꯣꯏ ꯃꯅꯤꯄꯨꯔꯁꯤꯗ ꯅꯣꯏ ꯀꯨꯀꯤꯂꯦꯟ ꯂꯩꯕ꯭ꯔꯥꯕ? ꯑꯝꯇ ꯍꯥꯏꯔꯛꯑꯣꯅꯦ꯫ ꯅꯈꯖꯥꯏꯗ ꯈꯨꯄꯥꯛꯅ ꯑꯣꯟ ꯊꯥꯗꯅꯕꯀꯣ꯫ ꯁꯤꯐꯝ ꯅꯥꯐꯝ ꯈꯪꯉꯣꯏꯍꯦ꯫ ꯀꯨꯀꯤ ꯅꯨꯄꯤꯒꯕꯀꯣ꯫ ꯑꯩꯈꯣꯏꯀꯣ, ꯁꯤꯅꯤꯍꯦ ꯏꯕꯦꯝꯃ꯫ ꯅꯃꯥꯏ ꯇꯤꯟ ꯁꯤꯖꯤꯟꯅꯔ ꯅꯃꯤꯠꯀꯗꯣ ꯄꯨꯡꯇꯩ ꯇꯩꯗꯅ꯫ ꯇꯔꯥꯅꯤ ꯀꯨꯟꯅꯤ ꯅꯆꯤꯟꯃꯥꯡꯒꯗꯣ ꯇꯧ ꯂꯩꯅꯤ꯫ ꯉꯥꯡꯅꯤꯡꯉꯤꯃꯦ ꯀꯥꯏꯅ꯫ ꯆꯤꯟꯕꯥꯟ ꯑꯃ ꯄꯥꯜꯂꯦ, ꯄꯉꯥꯡ ꯉꯥꯡꯅꯨ ꯈꯪꯉꯕ꯭ꯔꯥ? ꯅꯁꯥꯒꯤ ꯀꯨꯀꯤꯂꯦꯟ ꯀꯥꯏꯅ꯫ ꯁꯤꯌꯥ! ꯅꯁꯥꯒꯤ ꯅꯔꯝꯁꯨ ꯂꯩꯇꯕ ꯅꯣꯏꯅ ꯉꯥꯡꯅꯤꯡꯉꯦ ꯁꯥꯗꯅ ꯄꯉꯥꯡꯗ ꯉꯥꯡꯗꯅ꯫ ꯅꯃꯥꯏ ꯇꯤꯟ ꯁꯤꯖꯤꯟꯅꯅꯕꯀꯣ, ꯅꯃꯥꯏꯒꯗꯣ ꯅꯣꯡ ꯅꯤꯅꯤ ꯇꯥꯕꯐꯥꯎꯗ ꯅꯃꯥꯏ ꯀꯣꯛꯑꯦ ꯁꯤꯖꯟꯕꯗ꯫ ꯈꯔ ꯂꯩꯔꯗꯤ ꯅꯊꯤꯕꯣꯡ ꯆꯥꯅꯤꯡꯉꯥꯏ ꯂꯩꯇꯗꯅ ꯏꯕꯦꯝꯃ, ꯁꯥ ꯌꯦꯟ ꯂꯣꯏꯔꯤꯕ ꯃꯌꯥꯝꯗꯨꯒꯤ ꯃꯊꯤ ꯈꯣꯝꯖꯤꯜꯂ ꯆꯥꯔꯛꯑꯅꯤꯅꯦ, ꯍꯥ? ꯆꯤꯡꯗꯨꯗ ꯆꯥꯐꯝ ꯂꯩꯇꯗꯅ ꯅꯊꯤꯗꯣ ꯐꯥꯏꯗꯣꯛꯑ ꯈꯔ ꯂꯩꯔ ꯆꯥꯒꯦ ꯍꯥꯏꯔꯛꯑꯅꯤ꯫ ꯑꯗꯨ ꯆꯥꯁꯜꯂꯣ, ꯑꯗꯩꯗꯤ ꯅꯀꯣꯛꯇ ꯐꯕ ꯐꯕ ꯈꯜꯂꯅꯤ꯫ ꯑꯗꯩ ꯄꯣꯄꯤꯗꯨꯒ ꯑꯃꯨꯛ ꯆꯥꯁꯜꯂꯣ, ꯊꯛꯆꯜꯂꯣ, ꯑꯗꯩꯗꯤ ꯅꯣꯏ ꯅꯨꯡꯉꯥꯏꯔꯅꯤ꯫ ꯀꯨꯀꯤꯂꯦꯟ ꯐꯪꯒꯗꯕꯅꯤ ꯏꯕꯦꯝꯃ, ꯀꯨꯏꯔꯔꯣꯏ꯫